ꯃꯅꯤꯄꯨꯔꯤ ꯋꯥꯔꯤ ꯄꯥꯝꯕꯤ ꯆꯦꯅꯦꯜꯅ ꯄꯨꯝꯅꯃꯛꯄꯨ ꯇꯔꯥꯝꯅ ꯑꯣꯛꯆꯔꯤ꯫ ꯑꯅꯧꯕ ꯋꯥꯔꯤ ꯃꯆꯥ ꯑꯃꯃꯨꯛ ꯃꯤꯌꯥꯝꯗ ꯈꯨꯗꯣꯜ ꯇꯝꯖꯔꯤ꯫ ꯋꯥꯔꯤ ꯃꯆꯥ ꯑꯁꯤꯒꯤ ꯃꯃꯤꯡꯅ "ꯁꯨꯃꯥꯏꯅ ꯇꯧꯔꯗꯤ ꯀꯃꯥꯏꯅ ꯇꯧꯅꯤ?" ꯍꯥꯏꯕꯁꯤꯅꯤ꯫ ꯏꯕꯤꯔꯛꯄ ꯂꯥꯏ ꯏꯃꯣ꯫ ꯇꯥꯃꯤꯟꯅꯔꯁꯤ꯫ ꯑꯩꯈꯣꯏꯒꯤ ꯏꯃꯥꯒꯤ ꯄꯥꯈꯠꯄꯤ ꯃꯍꯧꯁꯥꯗꯒꯤ ꯍꯦꯟꯖꯤꯜꯂꯛꯏ꯫ ꯁꯞꯇ ꯑꯃꯅꯤ ꯂꯩꯀꯥꯏꯅ ꯍꯥꯏꯅꯩ꯫ ꯅꯨꯄꯥ ꯑꯣꯏꯅ ꯄꯣꯛ ꯇꯧꯕꯗ ꯅꯣꯡꯉꯥꯟꯕꯅ ꯍꯥꯟꯈꯤꯕꯅꯤ꯫ ꯋꯥꯉꯥꯡ ꯋꯥꯇꯥ, ꯊꯕꯛ ꯈꯨꯠꯁꯨ ꯂꯥꯛꯁꯨ, ꯃꯔꯤꯡꯖꯦꯜ ꯃꯇꯥ ꯑꯃꯅꯤ꯫ ꯁꯥꯊꯤꯔꯤꯕꯗꯤ ꯃꯆꯤꯡ ꯑꯔꯥꯡꯕꯤ ꯍꯥꯏꯅꯕꯤ ꯑꯃꯁꯨ ꯌꯥꯎꯔꯤ꯫ ꯀꯤꯕꯒꯤ ꯃꯊꯣꯡ ꯈꯪꯗꯦ, ꯅꯨꯡꯁꯤꯕꯒꯤ ꯃꯊꯣꯡ ꯈꯪꯗꯦ, ꯑꯗꯨꯕꯨ ꯊꯃꯣꯏꯒꯤ ꯑꯣꯏꯅ ꯅꯛꯅꯕꯁꯤ ꯏꯃꯥꯅ ꯈꯤꯠꯇꯤ ꯃꯍꯦꯜꯂꯦ꯫ ꯃꯇꯝ ꯑꯃꯒꯤ ꯃꯥꯒꯤ ꯈꯨꯠꯐꯨꯗ ꯑꯩꯅ ꯈꯟꯈꯤ, ꯑꯩꯈꯣꯏ ꯏꯃꯥꯁꯦ ꯍꯤꯡꯆꯥꯕꯤꯅꯤ, ꯁꯤꯕꯨ ꯃꯆꯥ ꯅꯨꯡꯁꯤꯔꯤꯕ ꯍꯥꯏꯕꯗꯨꯔꯥ? ꯉꯁꯤꯗꯤ ꯃꯄꯥꯡꯒꯜ ꯍꯟꯊꯔꯦ, ꯃꯄꯨꯛꯅꯤꯡꯗꯤ ꯍꯟꯊꯗꯦ꯫ ꯃꯈꯥ ꯆꯤꯛꯇꯨꯅ ꯃꯍꯧꯁꯥꯒꯤ ꯁꯞꯇꯗꯣ ꯃꯥꯌꯣꯛꯅꯕ ꯂꯥꯛꯅꯩ꯫ ꯃꯁꯤꯒꯤꯅꯤ ꯅꯤꯡꯂꯤꯕꯗꯣ ꯌꯧꯗ꯭ꯔꯒ ꯁ꯭ꯋꯥꯏ ꯁ꯭ꯋꯥꯏ ꯄꯥꯈꯠꯄꯤ, ꯐꯠ ꯐꯠ ꯋꯥꯟꯊꯕꯤ ꯑꯃ ꯇꯣꯏꯅ ꯅꯠꯇ꯭ꯔꯕꯁꯨ ꯇꯧꯔꯛꯂꯤꯕꯁꯤ꯫ ꯃꯁꯤꯒꯤ ꯑꯣꯏꯕ ꯌꯥꯕ ꯃꯔꯝꯁꯤꯡꯒꯤ ꯃꯅꯨꯡꯗ ꯑꯩꯅ ꯄꯥꯈꯪ ꯐꯥꯔꯝꯕꯗꯒꯤ ꯃꯤꯌꯥꯏ ꯆꯟꯁꯤꯜꯂꯛꯄꯁꯤꯁꯨ ꯑꯃꯅꯤ꯫ ꯃꯁꯦ ꯗꯥꯛꯇꯔꯒꯤ ꯃꯣꯠꯇꯤ ꯅꯠꯇꯦ꯫ ꯉꯁꯤꯁꯨ ꯏꯃꯥ ꯋꯥꯟꯊꯈ꯭ꯔꯦ꯫ ꯄꯥꯈꯠꯄ ꯌꯥꯕ ꯃꯈꯩ ꯄꯥꯈꯠꯆꯔꯦ꯫ ꯂꯦꯞꯇꯨꯅ ꯄꯥꯈꯠꯄꯗꯨꯅ ꯌꯥꯔꯛꯇ꯭ꯔꯗꯨꯅ ꯂꯩꯀꯥꯏꯒꯤ ꯇꯥꯗ ꯃꯥꯝꯃ, ꯏꯅꯦ, ꯏꯟꯗꯣꯜ ꯃꯌꯥꯝ ꯆꯦꯟꯆꯠ ꯆꯠ ꯀꯣꯏꯀꯧ ꯀꯧꯔꯒ ꯄꯨꯟꯅ ꯄꯥꯈꯠꯃꯤꯟꯅꯖꯩ꯫ ꯕꯥꯖꯤ ꯂꯩꯈꯤꯗꯕ ꯆꯍꯤꯕꯨ ꯐꯥꯗ꯭ꯔꯤ, ꯆꯤꯡꯕꯨ ꯆꯤꯡꯅꯔꯛꯏ꯫ ꯇꯁꯦꯡꯅ ꯏꯃꯥꯒꯤꯁꯤꯕꯨ ꯆꯠꯇꯧꯔꯕ ꯍꯥꯏꯕꯗꯨꯔꯥ ꯍꯥꯏꯅ ꯑꯩꯒꯤ ꯂꯋꯥꯏ ꯁꯝ ꯍꯥꯏꯊꯔꯛꯏ꯫ ꯏꯃꯥꯅ ꯒ꯭ꯌꯥꯟ ꯇꯞꯅ ꯇꯞꯅ ꯂꯥꯛꯄꯗꯨꯗ ꯅꯨꯡꯉꯥꯏꯖꯩ꯫ ꯑꯗꯨꯕꯨ ꯑꯩ ꯚꯥꯞꯇꯤ ꯇꯥꯗ꯭ꯔꯦ꯫ ꯑꯩꯕꯨ ꯀꯩꯗꯧꯁꯤꯒꯦ? ꯋꯥꯟꯊꯔꯝꯗꯥꯏꯒꯤ ꯏꯃꯥꯒꯤ ꯑꯔꯣꯏꯕ ꯋꯥꯍꯩ, "ꯏꯆꯥ ꯄꯥꯈꯪꯅꯤ ꯍꯥꯏꯗꯅ ꯑꯩꯅ ꯆꯦꯟꯖꯔꯨꯔꯤꯕꯗꯨꯗꯤ ꯁꯤ ꯑꯣꯏꯔꯦꯀꯣ?" ꯅꯥꯀꯣꯡ ꯑꯁꯤꯗ ꯏꯅꯧ ꯅꯧꯅ ꯇꯥꯔꯛꯄꯒꯨꯝꯃꯤ꯫ ꯉꯁꯥꯏ ꯑꯌꯨꯛꯇꯣ ꯏꯃꯥꯒꯤ ꯌꯥꯊꯪ ꯀꯣꯛꯇ ꯄꯨꯗꯨꯅ ꯆꯨꯔꯥꯆꯥꯟꯄꯨꯔ ꯇꯥꯟꯅ ꯆꯠꯇꯨꯅ ꯅꯨꯄꯤ ꯑꯃꯈꯛ ꯌꯦꯡꯂꯨꯕꯅꯤ꯫ ꯎꯅꯔꯛꯏ꯫ ꯑꯗꯨꯕꯨ ꯑꯥꯁꯥꯒꯤ ꯋꯥꯡꯃꯗ ꯂꯩꯍꯧꯏ꯫ ꯑꯩꯕꯨ ꯎꯔꯒ ꯏꯀꯥꯏꯍꯧꯗꯦ, ꯍꯔꯥꯎꯍꯧꯗꯦ꯫ ꯏꯀꯥꯏꯗꯨꯅ ꯃꯥꯏ ꯉꯥꯡꯂꯔꯣꯏꯗꯕ ꯑꯩꯉꯣꯟꯗ ꯇꯥꯖꯈ꯭ꯔꯁꯅꯨ ꯃꯇꯥꯒꯨꯝ ꯃꯆꯥ ꯂꯩꯔꯝꯗꯧ ꯃꯥꯜꯂꯤ ꯋꯥꯍꯩꯁꯤꯃꯛ ꯍꯥꯏꯍꯧꯔꯤꯕꯅꯤ ꯃꯃꯥꯟꯅꯕꯤꯁꯤꯡꯗ꯫ ꯉꯟꯇꯥ ꯍꯜꯂꯛꯄꯁꯨ ꯃꯌꯥꯕꯅꯤ꯫ ꯃꯃꯤꯡ ꯀꯥꯎꯔꯕ, ꯁꯛꯇꯤ ꯅꯤꯡꯁꯤꯡꯂꯤꯕ ꯆꯨꯍꯤ ꯃꯔꯨꯞ ꯑꯃ ꯀꯣꯛ ꯍꯦꯛ ꯊꯦꯡꯅꯕꯗꯒꯤ ꯑꯔꯣꯏꯕ ꯒꯥꯔꯤꯗ ꯂꯥꯛꯈꯤꯕꯅꯤ꯫ ꯅꯨꯄꯥꯅꯕꯨ ꯊꯦꯡꯕꯒꯤ ꯀꯤꯕ ꯍꯧꯅꯕ꯭ꯔꯥ ꯍꯥꯏꯗꯅ ꯃꯔꯨꯞ ꯃꯁꯦꯜ ꯑꯣꯏꯕꯒꯤ ꯃꯅꯤꯡ ꯊꯨꯡꯍꯜꯂꯝꯃꯤ꯫ ꯑꯋꯥꯕ, ꯅꯨꯡꯉꯥꯏꯕ, ꯅꯤꯡꯁꯤꯡꯕ, ꯀꯥꯎꯊꯣꯛꯄ, ꯐꯠꯇꯕ ꯄꯨꯝꯅꯃꯛꯅ ꯁꯝꯄꯨꯔꯅ ꯑꯣꯏꯔꯕ ꯑꯃꯤꯠ ꯑꯗꯣ ꯑꯉꯧꯕ, ꯑꯇꯥꯎꯕ, ꯑꯅꯣꯏꯕ ꯈꯔꯒ ꯆꯤꯟꯗꯝꯃꯤꯟꯅꯔꯛꯏ꯫ ꯅꯨꯡꯁꯤꯅꯕꯒꯤ ꯋꯥꯔꯤ ꯃꯔꯛꯇ ꯌꯨꯝ ꯄꯥꯜꯂꯕ꯭ꯔꯥ ꯍꯪꯂꯛꯏ꯫ ꯆꯨꯝꯅ ꯈꯨꯝꯅꯤꯡꯃꯟꯈꯤꯗꯨꯅ ꯍꯥꯏꯔꯝꯃꯤ, "ꯃꯤꯅꯗꯤ ꯄꯥꯟꯕ ꯃꯥꯜꯂꯦ ꯍꯥꯏꯅꯩ, ꯑꯆꯨꯝꯕꯒꯤꯗꯤ ꯀꯅꯥꯃꯠꯇꯅ ꯃꯥꯜꯂꯤ ꯍꯥꯏꯕꯤꯗꯦ꯫" ꯒꯥꯔꯤ ꯊꯥꯔꯝꯗꯥꯏ ꯍꯣꯔꯟ ꯃꯈꯣꯟꯗꯨꯅ ꯋꯥꯔꯤ ꯇꯦꯟꯁꯤꯜꯍꯜꯂꯦ꯫ ꯃꯥꯅ ꯑꯩꯕꯨ ꯁꯝꯕꯣꯏ, ꯑꯩꯅ ꯃꯥꯕꯨ ꯍꯤꯡꯕꯣꯏ ꯉꯥꯊꯨ ꯊꯦꯡꯊꯨꯅꯔꯒ ꯅꯨꯡꯁꯤꯅꯅ ꯑꯩꯕꯨ ꯕꯁ ꯃꯅꯥꯛ ꯐꯥꯎꯕ ꯊꯤꯟꯕꯤꯔꯛꯏ꯫ ꯋꯥꯆꯦꯠ ꯇꯪꯈꯥꯏ ꯃꯥꯟꯕ ꯃꯈꯨꯗꯥꯡꯗꯣ ꯑꯣꯟꯊꯣꯛꯅ ꯂꯨꯝꯅ ꯊꯥꯡꯒꯠꯇꯨꯅ ꯆꯧꯔꯕ ꯃꯌꯥꯗꯣ ꯈꯤꯒꯠꯂꯒ ꯕꯥꯏ ꯕꯥꯏ ꯇꯧꯍꯧꯏ꯫ ꯑꯩꯗꯤ ꯊꯥꯡꯒꯠꯐꯝ ꯊꯣꯛꯏ ꯈꯜꯂꯤꯉꯩꯗ ꯑꯗꯨꯝ ꯊꯥꯡꯒꯠꯂꯝꯗ꯭ꯔꯦ ꯏꯈꯨꯠꯁꯦ꯫ ꯀꯌꯥꯗ ꯅꯨꯡꯁꯤꯈ꯭ꯔꯕ ꯃꯔꯨꯞꯅꯣ! ꯎꯏꯒꯨꯝꯁꯨ ꯇꯧꯏ, ꯇꯨꯝꯒꯨꯝꯁꯨ ꯇꯧꯏ꯫ ꯒꯥꯔꯤꯅꯒ ꯅꯣꯝꯕꯅꯤ, ꯑꯩꯅꯒ ꯍꯥꯏꯕꯅꯤ꯫ ꯏꯃꯤꯠꯁꯤꯇ ꯄꯥꯡꯊꯣꯛꯅꯕ ꯍꯣꯠꯅꯕꯗ ꯑꯋꯥꯕ ꯑꯣꯏ꯫ ꯚꯥꯔꯥ ꯈꯣꯝꯕ ꯂꯥꯛꯄꯗꯨꯗ ꯃꯤꯠ ꯈꯤꯇꯪ ꯁꯤꯡꯉꯤ꯫ ꯏꯅꯥꯛꯇ ꯅꯨꯄꯤ ꯑꯃ, ꯆꯍꯤ 2-3ꯒꯤ ꯑꯉꯥꯡ ꯑꯃ ꯁꯦꯒꯥ ꯂꯩꯊꯔꯒ ꯉꯛꯊꯤ ꯆꯞꯄꯣꯏ ꯄꯣꯕꯣꯏ ꯂꯦꯞꯄꯗꯣ ꯄꯦꯛ ꯍꯥꯡꯕ ꯂꯥꯛꯅꯔꯝꯃꯤ꯫ ꯃꯍꯧꯁꯥꯒꯤ ꯍꯩꯅꯕꯤꯗꯨꯅ ꯃꯃꯥꯏꯗꯗꯤ ꯃꯌꯦꯡꯒꯦ ꯈꯟꯗꯨꯅ ꯌꯦꯡꯈꯠꯂꯨꯕꯗ, ꯃꯥꯗꯤ ꯑꯩꯅ ꯌꯦꯡꯈꯠꯂꯛꯄ ꯉꯥꯏꯔꯝꯕꯗꯧꯅ ꯇꯧꯏ꯫ "ꯑꯉꯥꯡꯁꯦ ꯉꯥꯏꯍꯥꯛꯇ ꯄꯥꯏꯕꯤꯒꯦ ꯍꯥꯏꯗꯦ, ꯁꯨꯝ ꯌꯦꯡ ꯂꯩꯌꯦ꯫" ꯑꯩꯅ ꯈꯨꯝꯕ ꯅꯪꯗ꯭ꯔꯤꯉꯩꯗ ꯅꯥꯍꯣꯡꯗꯨꯒ ꯑꯉꯥꯡꯗꯣ ꯏꯇꯝꯕꯥꯛꯇ ꯊꯝꯕꯣꯏ ꯊꯥꯗꯕꯣꯏ ꯁꯠ ꯇꯧꯔꯛꯏ꯫ ꯑꯉꯥꯡꯗꯨꯁꯨ ꯃꯄꯥꯕꯨꯡ ꯃꯥꯜꯂꯨꯔꯕ꯭ꯔꯥ ꯈꯪꯗꯦ, ꯀꯣꯟꯁꯤꯜꯂꯛꯏ꯫ ꯑꯩꯒꯤ ꯚꯥꯔꯥꯀꯥ ꯃꯃꯥꯗꯨꯅ ꯄꯤꯈ꯭ꯔꯦ꯫ ꯐꯖꯕ꯭ꯔꯥ ꯐꯖꯗꯕ꯭ꯔꯥ ꯍꯥꯏꯕ ꯐꯥꯎꯕꯗꯤ ꯌꯦꯡꯅꯤꯡꯂꯨꯕꯅꯤ, ꯑꯗꯨꯕꯨ ꯎꯏꯊꯔꯛꯄ ꯃꯤꯠꯅ ꯉꯝꯈꯤꯗꯨꯅ ꯑꯗꯨꯝ ꯇꯨꯝꯊꯈ꯭ꯔ ꯃꯥꯜꯂꯦ꯫ ꯃꯤꯠ ꯄꯥꯡꯊꯣꯔꯛꯄꯗ ꯏꯝꯐꯥꯜ ꯌꯧꯕꯒꯤ ꯂꯥꯡꯅꯔꯝꯂꯦ꯫ ꯐꯨꯛ ꯍꯧꯒꯠꯀꯦ ꯇꯧꯕꯗ ꯑꯉꯥꯡꯗꯣ ꯊꯦꯡꯅꯔꯛꯏ ꯇꯝꯄꯥꯛꯇ꯫ ꯅꯨꯄꯤ ꯑꯗꯨꯗꯤ ꯂꯥꯏꯔꯗꯅ ꯒꯥꯔꯤ ꯃꯅꯨꯡꯗ ꯒꯥꯔꯤꯒꯤ ꯃꯤ ꯅꯠꯇꯅ ꯀꯅꯥ ꯑꯃꯠꯇ ꯂꯩꯔꯝꯗ꯭ꯔꯦ꯫ ꯍꯨꯃꯥꯡ ꯑꯅꯞꯄꯤ ꯀꯥꯡꯉꯤ꯫ ꯍꯨꯃꯥꯡ ꯃꯍꯤꯅ ꯑꯉꯥꯡꯗꯨꯁꯨ ꯑꯩꯁꯨ ꯆꯅꯞꯅꯔꯝꯂꯦ꯫ ꯒꯥꯔꯤꯒꯤ ꯃꯤ ꯑꯗꯨꯗ ꯍꯪꯉꯤ, "ꯏꯕꯨꯡꯉꯣ, ꯅꯨꯄꯤꯗꯨꯗꯤ?" ꯈꯪꯗꯦ, ꯏꯝꯐꯥꯜ ꯌꯧꯔꯛꯄꯗꯗꯤ ꯌꯥꯎꯔꯛꯇ꯭ꯔꯦ꯫" "ꯀꯔꯤꯅꯣꯅꯦ ꯍꯥꯏꯔꯤꯁꯤꯕꯣ? ꯃꯆꯥ ꯍꯨꯟꯗꯣꯛꯂꯝꯂꯤꯕꯁꯤꯕꯣ?" ꯑꯩꯒꯤ ꯋꯥꯖꯕꯗꯨꯗ ꯀꯅꯥ ꯑꯃꯠꯇ ꯁꯔꯨꯛ ꯌꯥꯕꯤꯔꯛꯇꯦ꯫ ꯒꯥꯔꯤꯗꯒꯤ ꯀꯨꯝꯊꯔꯒ ꯁꯛ ꯀꯥꯎꯈ꯭ꯔꯕꯤ ꯅꯨꯄꯤꯗꯨꯅ ꯑꯩꯕꯨ ꯎꯖꯅꯕ ꯀꯣꯏꯆꯠ ꯆꯠꯂꯤ꯫ ꯑꯩꯕꯨ ꯑꯉꯥꯡ ꯌꯦꯞꯈ꯭ꯔꯦ ꯍꯥꯏꯗꯅ ꯋꯥ ꯊꯣꯛꯅꯕ ꯇꯥꯔꯦ ꯀꯔꯝꯅꯣ? ꯊꯕꯥꯛꯀꯤ ꯃꯤꯍꯨꯟꯁꯦ ꯆꯣꯡꯂꯤꯕ ꯍꯥꯏꯕꯗꯨꯔꯥ, ꯍꯨꯜꯂꯤꯕ ꯍꯥꯏꯕꯗꯨꯔꯥ, ꯗꯪ ꯗꯪ ꯐꯥꯎꯏ꯫ ꯕꯗꯃꯥꯁꯀꯤ ꯑꯉꯥꯡ ꯑꯁꯤꯁꯨ ꯃꯃꯥ ꯀꯧꯒꯦꯗꯤ ꯂꯩꯇꯦ, ꯄꯄꯥ, ꯄꯄꯥ ꯑꯩꯉꯣꯟꯗ꯫ ꯃꯁꯛꯇꯣ ꯅꯨꯡꯁꯤꯕ ꯑꯃꯗꯤ ꯌꯥꯎꯔꯤ, ꯑꯗꯨꯕꯨ ꯈꯣꯏꯗꯧꯁꯦ ꯑꯣꯟꯊꯣꯛꯅ ꯂꯪꯈꯠꯂꯤ꯫ ꯏꯃꯥꯅ ꯀꯔꯤ ꯍꯥꯏꯕ, ꯉꯔꯥꯡ ꯅꯍꯥꯟ ꯀꯣꯏꯅꯈꯤꯕꯤ ꯇꯣꯝꯕꯤꯅ ꯇꯥꯔꯒꯅꯤ ꯀꯔꯤ ꯈꯟꯕ, ꯅꯥꯀꯣꯡ ꯁꯥꯏ꯫ ꯄꯨꯂꯤꯁꯇ ꯄꯤꯔꯨꯁꯤ ꯍꯥꯏꯕꯁꯨ ꯆꯤꯡꯅꯩ꯫ ꯑꯩꯁꯨ ꯑꯉꯥꯡꯁꯤꯁꯨ ꯄꯨꯂꯞ ꯐꯥꯕ ꯌꯥꯔꯤꯕꯅꯤ꯫ ꯅꯨꯄꯥ ꯑꯣꯏꯔꯕꯁꯨ ꯅꯣꯡꯃꯇ ꯊꯅꯥꯒꯤ ꯂꯣꯀꯞꯇ ꯆꯪꯂꯛꯇ꯭ꯔꯤ꯫ ꯃꯤꯁꯣꯟꯅꯤ ꯑꯩꯗꯤ꯫ ꯑꯗꯨꯗꯤ ꯀꯝꯗꯧꯕ? ꯈꯟꯕ ꯃꯈꯩ ꯈꯜꯂꯒ ꯈ꯭ꯋꯥꯏꯊꯣꯡ ꯃꯆꯤꯟꯒꯤ ꯄꯨꯂꯤꯁ ꯑꯃꯗ ꯖꯣꯏ ꯄꯔꯥꯖꯣꯏ ꯌꯦꯡꯂꯒꯦ ꯈꯟꯗꯨꯅ ꯆꯪꯁꯤꯜꯂꯤ꯫ ꯄꯥꯈꯠꯂꯕ ꯄꯨꯛꯅꯤꯡ ꯐꯥꯏꯔꯤꯕ ꯂꯩꯌꯦꯡ ꯐꯥꯖꯤꯟꯗꯨꯅ ꯋꯥꯔꯤꯗꯨ ꯂꯤꯖꯩ꯫ ꯑꯗꯨꯗꯒꯤꯗꯤ ꯃꯈꯣꯏ ꯈꯔ ꯑꯣꯝꯁꯤꯜꯂꯛꯏ꯫ ꯑꯍꯥꯟꯕꯅ, "ꯀꯔꯝꯅ ꯃꯃꯥꯅ ꯃꯆꯥ ꯀꯥꯎꯔꯝꯗꯣꯏꯅꯣ?" ꯑꯅꯤꯁꯨꯕꯅ, "ꯑꯍꯟ, ꯅꯪ ꯌꯥꯝꯅꯁꯨ ꯉꯥꯎꯔꯦ꯫ ꯄꯦꯇ꯭ꯔꯣꯂꯤꯡ ꯂꯥꯛꯄ ꯊꯦꯡꯅꯔꯕꯗꯤ ꯁꯣꯏꯗꯅ ꯐꯔꯔꯣꯏꯀꯣ꯫" ꯑꯍꯨꯝꯁꯨꯕꯅ, "ꯅꯍꯣꯡꯒꯁꯨ ꯌꯥꯎꯔꯤꯅꯦ꯫ ꯆꯠꯂꯣ, ꯏꯃꯨꯡ ꯃꯅꯨꯡ ꯈꯠꯅꯔꯒ ꯅꯆꯥꯁꯤꯕꯨ ꯊꯅꯥꯗ ꯄꯤꯒꯦ ꯍꯥꯏꯅꯦ꯫ ꯊꯅꯥ ꯑꯁꯤꯕꯨ ꯑꯉꯥꯡ ꯃꯆꯥ ꯃꯁꯨ ꯐꯥꯔꯒ ꯌꯣꯛꯐꯝ ꯑꯣꯏꯔꯕꯣꯏ ꯅꯤꯡꯕ꯭ꯔꯣ?" ꯐꯅ ꯊꯃꯣꯏ ꯁꯦꯡꯅ ꯂꯤꯖꯕ ꯋꯥꯔꯤꯅꯤ, ꯀꯥꯟꯅꯗꯦ꯫ ꯎꯄꯥꯏ ꯇꯧꯕꯤꯔꯛꯀꯗ꯭ꯔꯥ ꯍꯥꯏꯔꯒ ꯉꯁꯥꯏ ꯑꯌꯨꯛ ꯀꯣꯏ ꯐꯥꯟꯈꯤꯕꯗ ꯉꯥꯏꯔꯤꯕ ꯈꯖꯥꯏꯁꯤꯗ ꯃꯁꯤꯡꯗꯤ ꯊꯤꯍꯧꯗ꯭ꯔꯦ, ꯈꯔ ꯄꯤꯔꯛꯈꯤ ꯃꯥꯜꯂꯦ꯫ ꯑꯩ ꯇꯁꯦꯡꯅ ꯄꯥꯈꯪꯅꯤ, ꯁꯤꯕꯨ ꯁꯨꯝꯅ ꯈꯥꯡꯉꯨ ꯊꯛꯇ ꯃꯄꯥ ꯑꯣꯏꯔꯗ꯭ꯔꯅꯦ? ꯑꯩ ꯄꯥꯈꯪꯅꯤ ꯍꯥꯏꯕꯁꯤꯁꯨ ꯀꯔꯤꯅꯣ ꯎꯠꯇꯣꯏꯅꯣ? ꯁꯥꯔꯤ ꯁꯥꯔꯤ ꯂꯥꯎꯔꯕ ꯏꯃꯥꯏ, ꯐꯖꯔꯕ ꯑꯉꯥꯡ, ꯃꯝꯂꯕ ꯕꯨꯙꯤ ꯄꯨꯝꯅꯃꯛ ꯂꯨꯝꯂꯕ ꯀꯕ꯭ꯂꯥꯛꯁꯤꯅ ꯄꯨꯗꯨꯅ ꯍꯜꯂꯛꯈꯤ꯫ ꯃꯩꯉꯥꯜ ꯃꯄꯥ ꯑꯃꯗ ꯑꯉꯥꯡꯗꯨꯅ, "ꯄꯄꯥ, ꯊꯥꯏ ꯄꯤꯌꯣ!" ꯑꯃꯨꯛꯇ ꯅꯠꯇꯦ, ꯅꯤꯡꯉꯥꯏꯕꯨ ꯇꯧꯁꯤꯜꯂꯛꯏ꯫ ꯂꯣꯂꯤꯄꯣꯞ ꯂꯩꯗꯨꯅ ꯄꯥꯞ ꯆꯦꯟꯗ꯭ꯔꯕ ꯕꯁ ꯁ꯭ꯇꯣꯞꯇꯨꯒꯤ ꯃꯆꯤꯟꯗ ꯆꯨꯞꯍꯜꯂꯤ꯫ ꯑꯗꯨꯒꯗꯤ ꯏꯍꯤꯁꯨ ꯍꯤꯒꯠꯆꯔꯤ꯫ ꯊꯤꯗꯥ ꯁꯛꯇꯥꯁꯤꯗꯤ꯫ ꯑꯣꯇꯣ ꯑꯃꯗ ꯌꯨꯝ ꯐꯥꯎꯕ ꯊꯤꯜꯍꯜꯂꯦ꯫ ꯊꯣꯡꯖꯤꯟ ꯃꯄꯥꯟꯗ ꯐꯅ ꯀꯨꯏꯅ ꯊꯣꯡꯕꯥ ꯄꯥꯏꯗꯨꯅ ꯂꯦꯞꯂꯨꯔꯕ ꯇꯨꯡꯗ ꯀꯞꯅꯤꯡ ꯂꯥꯎꯅꯤꯡ ꯄꯨꯛꯅꯤꯡ ꯅꯨꯡꯁꯤꯅ ꯀꯧꯏ, "ꯏꯃꯥ! ꯏꯃꯥ! ꯑꯉꯥꯡ ꯄꯨꯔꯛꯂꯦ, ꯊꯣꯡ ꯍꯥꯡꯉꯣ!" "ꯍꯥ? ꯀꯔꯤꯅꯣ? ꯀꯔꯤ ꯍꯥꯏꯕ?" ꯑꯣꯟꯊꯣꯛꯅ ꯍꯔꯥꯎꯅ꯫ "ꯍꯩꯃꯥ, ꯀꯗꯥꯏꯗꯒꯤ ꯑꯉꯥꯡꯅꯣ ꯁꯤꯗꯤ?" ꯁꯛꯐꯝ ꯍꯟꯖꯤꯟꯈꯤ꯫ "ꯕꯁ ꯃꯅꯨꯡꯗ ꯇꯝꯄꯥꯛꯇ ꯂꯩꯔꯝꯃꯤ꯫ ꯃꯤ ꯄꯨꯝꯅꯃꯛꯅ ꯏꯆꯥꯅꯤ ꯍꯥꯏꯔꯦ꯫ ꯑꯗꯨꯕꯨ ꯍꯦꯛꯇ ꯌꯥꯕ꯭ꯔꯣ? ꯀꯅꯥꯅ ꯄꯤꯔꯝꯕꯒꯦ ꯅꯉꯣꯟꯗꯕꯣ?" "ꯀꯃꯥꯏꯅ ꯈꯪꯗꯣꯏꯅꯣ ꯑꯩꯅꯕꯣ?" "ꯍꯥꯏ ꯕꯨꯙꯨ, ꯃꯊꯣꯡ ꯃꯔꯝ ꯈꯪꯗꯕ, ꯆꯠꯂꯨ, ꯊꯅꯥꯗ ꯄꯤꯔꯨꯆꯣ꯫ ꯏꯃꯨꯡꯁꯤꯗ ꯑꯗꯨꯒꯨꯝꯕ ꯂꯝꯖꯥ ꯁꯔꯥꯛꯀ ꯄꯨꯁꯤꯟꯕ ꯌꯥꯔꯣꯏ꯫ ꯊꯅꯥꯅꯁꯨ ꯏꯆꯥꯅꯤ ꯍꯥꯏꯔꯤꯅꯤꯅꯦ꯫ ꯑꯩ ꯈꯪꯗ꯭ꯔꯦ, ꯏꯃꯥ꯫" "ꯑꯣ, ꯁꯤ ꯑꯣꯏꯔꯦ꯫ ꯅꯪꯅ ꯊꯕꯛ ꯂꯩ, ꯊꯕꯛ ꯂꯩ ꯍꯥꯏꯗꯨꯅ ꯅꯤꯅꯤ ꯍꯜꯂꯛꯇ, ꯍꯨꯝꯅꯤ ꯍꯜꯂꯛꯇ ꯆꯠꯂꯤꯕ, ꯑꯗꯨꯒꯁꯨ ꯌꯨꯝ ꯄꯥꯟꯈꯤꯔꯣꯏꯀ ꯍꯥꯏꯖ ꯁꯥꯔꯤ꯫ ꯆꯠꯂꯣ, ꯌꯨꯝꯁꯤꯗ ꯂꯩꯕꯤꯔꯅꯨ꯫ ꯍꯦ ꯂꯥꯏꯕꯛ, ꯑꯩꯅ ꯏꯆꯥ ꯄꯥꯈꯪꯅꯤ ꯍꯥꯏꯅ ꯋꯥꯅ ꯆꯦꯟꯖꯔꯤꯕꯁꯤꯗꯤ ꯁꯤ ꯑꯣꯏꯔꯦꯀꯣ꯫" ꯍꯥꯏꯔꯝꯂꯒ ꯏꯃꯥꯗꯣ ꯋꯥꯟꯊꯈꯤꯕꯅꯤ꯫ ꯑꯣꯟꯊꯣꯛꯅ ꯋꯥꯅ ꯍꯣꯠꯅꯗꯨꯅ ꯒ꯭ꯌꯥꯟ ꯂꯥꯛꯂꯦ꯫ ꯃꯈꯥ ꯆꯤꯛꯇꯨꯅ ꯑꯩꯉꯣꯟꯗ ꯌꯦꯡꯂꯛꯏ꯫ ꯑꯩꯕꯨ ꯇꯤꯜꯂꯤꯕ ꯃꯤꯌꯥꯝꯗꯨꯅꯁꯨ ꯌꯦꯡꯂꯛꯏ ꯑꯃꯠꯇ ꯑꯣꯏꯅ꯫ ꯑꯩꯗꯤ ꯏꯃꯥꯒꯤ ꯈꯣꯡꯖꯥ ꯊꯝꯕꯥꯜꯕꯨ ꯌꯦꯡꯖꯩ꯫ ꯄꯨꯝꯆꯤꯛ ꯆꯤꯛꯄꯗꯣ ꯊꯨꯒꯥꯏꯗꯨꯅ ꯈꯥꯡꯎꯊꯛꯀꯤ ꯏꯆꯥꯗꯨꯅ ꯁꯦꯒꯥꯗꯒꯤ ꯀꯧꯔꯛꯏ, "ꯄꯥꯄꯥ꯫"